ꯅꯨꯡꯁꯤꯖꯔꯕ ꯃꯔꯨꯞ ꯃꯄꯥꯡꯁꯤꯡꯕꯨ ꯑꯍꯥꯟꯕꯃꯛꯇꯗ ꯅꯣꯛꯆꯔꯤ. ꯃꯤꯅꯤꯠ ꯑꯃ ꯐꯥꯕꯒ ꯑꯩ ꯑꯗꯨꯝ ꯁꯥꯖꯦꯜ ꯇꯧꯕꯒꯤ ꯇꯥꯟꯖꯥ ꯑꯗꯨ ꯂꯧꯖꯒꯦ. ꯃꯌꯥꯝꯁꯨ ꯂꯦꯞꯇꯅ ꯁꯥꯖꯦꯜ ꯇꯧꯕꯤꯌꯨ, ꯅꯥꯗ ꯌꯦꯛꯇꯅ ꯂꯩꯕꯤꯌꯨ, ꯅꯨꯡꯉꯥꯏ ꯅꯨꯡꯉꯥꯏꯅ ꯐꯦꯃꯤꯂꯤ ꯄꯨꯟꯅ ꯍꯔꯥꯎ ꯅꯨꯡꯉꯥꯏꯅ ꯂꯩꯕꯤꯌꯨ. ꯑꯅꯥ ꯑꯌꯦꯛ ꯌꯥꯎꯔꯛꯄꯁꯤꯅꯤꯀꯣ, ꯑꯅꯥ ꯑꯌꯦꯛ ꯌꯥꯎꯔꯛꯄꯁꯤꯅꯤ ꯌꯥꯝ ꯐꯔꯛ ꯇꯥꯏꯁꯦ. ꯍꯥꯏꯗꯤ ꯅꯥꯕꯗꯨ ꯈꯛꯇꯪ ꯅꯠꯇꯕ, ꯅꯥꯗꯕ ꯐꯦꯃꯤꯂꯤꯒꯤ ꯃꯤꯁꯨ ꯑꯗꯨꯝ ꯋꯥꯃꯤꯟꯅꯩ ꯍꯥꯏꯇꯥꯔꯦ. ꯁꯦꯕꯥ ꯁꯦꯕꯤ ꯆꯪꯉꯤ, ꯃꯥꯒꯤ ꯅꯥꯕ ꯃꯊꯟꯇ ꯊꯝꯕ ꯌꯥꯗꯕꯅꯤꯅ ꯍꯥꯏꯇꯥꯔꯦ. ꯃꯌꯥꯝ ꯍꯦꯟꯅ ꯈꯪꯕꯤꯔꯕ ꯋꯥꯐꯝꯅꯤ. ꯑꯗꯨꯅ ꯍꯛꯆꯥꯡ ꯐꯃꯤꯟꯅꯁꯦ ꯍꯥꯏꯕꯗꯨꯒꯤ ꯃꯌꯥꯝꯗꯣ ꯄꯤꯖꯅꯤꯡꯕꯒꯤꯗꯃꯛꯇꯅꯤ. ꯃꯌꯥꯝ ꯅꯥꯕ ꯌꯥꯗꯦ. ꯃꯌꯥꯝꯁꯨ ꯊꯣꯏꯕꯤ, ꯍꯥꯏ, ꯒꯨꯗ ꯃꯣꯔꯅꯤꯡ. ꯉꯁꯤꯒꯤ ꯀꯣꯃꯦꯟ ꯑꯍꯥꯟꯕ, ꯑꯗꯒꯤ ꯂꯥꯏꯛ ꯑꯍꯥꯟꯕ ꯊꯣꯏꯕꯤꯅ. ꯊꯦꯡꯛ ꯌꯨ. ꯊꯣꯏꯕꯤ ꯀꯩꯗꯧꯔꯝꯃꯤꯅꯣ? ꯃꯥꯅꯦ, ꯉꯁꯤꯗꯤ ꯐꯥꯔꯁ ꯑꯣꯏꯔꯦ. ꯁꯨꯝ ꯃꯌꯥꯝ ꯋꯥꯔꯤ ꯋꯥꯇꯥꯏ ꯁꯨꯝ ꯇꯧꯕꯒꯤ ꯇꯥꯟꯖꯥ ꯉꯥꯏꯕ ꯑꯣꯏꯅ ꯅꯣꯡ ꯆꯨꯏ. ꯉꯁꯥꯏꯁꯦ ꯍꯦꯛ ꯅꯣꯡꯁꯦ ꯈꯤꯛꯂꯤ ꯈꯤꯛꯂꯛꯄꯗꯨꯗꯒꯤ ꯑꯗꯨꯝ ꯇꯨꯝꯕꯁꯦ ꯌꯥꯗ꯭ꯔꯦ. ꯑꯗꯨꯝ ꯅꯣꯡꯁꯦ ꯑꯗꯨꯝ ꯇꯥ ꯂꯩꯔꯦ. ꯑꯗꯒꯤ ꯂꯝꯕꯤꯁꯦ ꯅꯨꯡꯉꯥꯏꯇꯦ ꯉꯁꯤꯗꯤ. ꯂꯝꯖꯦꯟ ꯆꯦꯟꯕꯁꯦ ꯂꯝꯕꯤꯁꯦ ꯅꯨꯡꯉꯥꯏꯇꯦ. ꯂꯩꯈꯣꯝ ꯈꯔ ꯊꯣꯛꯑꯦ. ꯂꯩꯈꯣꯝꯁꯨ ꯂꯣꯏꯅ ꯈꯣꯡꯗꯁꯨ ꯀꯥꯞꯈꯠꯂꯦ. ꯂꯩꯈꯣꯝꯁꯨ ꯈꯣꯡꯎꯞꯁꯤꯅ ꯊꯦꯡꯕꯖꯥꯠꯅꯤ. ꯉꯁꯤ ꯂꯝꯖꯦꯟ ꯆꯦꯟꯕ ꯂꯝꯕꯤꯁꯦ ꯂꯩꯈꯣꯝ ꯌꯥꯝ ꯊꯣꯛꯑꯦ, ꯅꯨꯡꯉꯥꯏꯇꯦ. ꯑꯩꯈꯣꯏꯒꯤ ꯁꯨꯃꯥꯏꯅ ꯈꯛꯇꯪ ꯇꯧꯕ ꯂꯩꯕ ꯑꯣꯏꯗꯤ ꯐꯗꯧꯕ. ꯑꯗꯨ ꯅꯠꯇ꯭ꯔꯦꯕ. ꯁꯨꯃꯥꯏꯅ ꯂꯩꯅꯥꯡ ꯌꯥꯎꯔꯛꯄꯁꯦ. ꯂꯩꯅꯥꯡ ꯌꯥꯎꯔꯦ. ꯑꯁ꯭ꯋꯥꯏꯗꯅ ꯑꯃꯨꯛ ꯂꯩꯕꯥꯛ ꯈꯔ ꯀꯩꯅꯣ ꯇꯧꯍꯧꯕꯒꯤ ꯑꯃꯨꯛꯁꯨ ꯅꯨꯡꯉꯥꯏꯇꯕ. ꯆꯦꯟꯕꯗ ꯅꯥꯟ ꯂꯥꯎꯕ. ꯑꯩꯗꯤ ꯅꯣꯡ ꯆꯨꯕ ꯈꯪꯍꯧꯗꯦ. ꯅꯣꯡꯉꯥꯜꯂꯛꯄꯗ ꯂꯩꯕꯥꯛꯇꯨ ꯆꯣꯠꯂꯦ. ꯑꯩ ꯅꯣꯡ ꯆꯨꯕ ꯈꯪꯍꯧꯋꯤ. ꯑꯗꯨꯝ ꯇꯞꯅ ꯑꯗꯨꯝ ꯇꯥꯏ. ꯑꯗꯨꯗꯨꯒ ꯑꯃꯨꯛ ꯀꯟꯅ ꯖꯣꯔꯅ ꯑꯃꯨꯛ ꯇꯥꯕ. ꯑꯗꯨꯒ ꯑꯃꯨꯛ ꯉꯁꯥꯏꯒꯤ ꯑꯗꯨꯝ ꯇꯞ ꯇꯥꯏꯕ. ꯊꯦꯡꯛ ꯌꯨ ꯂꯥꯛꯄꯤꯕ ꯈꯨꯗꯤꯡꯃꯛ, ꯂꯥꯏꯚ ꯌꯦꯡꯕꯤꯔꯤꯕ ꯈꯨꯗꯤꯡꯃꯛ, ꯅꯨꯡꯁꯤꯖꯔꯕ ꯐ꯭ꯔꯦꯟꯁꯤꯡ, ꯃꯔꯨꯞ ꯃꯄꯥꯡ ꯑꯍꯜ ꯂꯃꯟꯁꯤꯡ ꯄꯨꯝꯅꯃꯛ ꯋꯦꯜꯀꯝ ꯇꯧꯖꯔꯤ. ꯒꯨꯗ ꯃꯣꯔꯅꯤꯡ. ꯁꯥꯖꯦꯜ ꯍꯧꯔꯗꯝꯅꯤ. One, two, three, four, five, six, seven, eight, nine,
6, 7. ꯈꯣꯏꯗꯧ ꯁꯥꯎꯒꯠꯂꯛꯇꯅ ꯑꯩ ꯑꯗꯨꯝ ꯂꯩ ꯈꯪꯉꯤꯅꯦꯕ ꯑꯩꯅ ꯆꯠꯄꯗ ꯊꯦꯡꯅꯕ ꯃꯤꯅꯤꯀꯣ ꯑꯩꯉꯣꯟꯗ ꯀꯣꯜ ꯇꯧꯁꯜꯂꯛꯏꯁꯦ ꯑꯩ ꯂꯥꯏꯐ ꯑꯩꯁꯦ ꯈꯪꯉꯦꯕ ꯃꯥ ꯂꯥꯏꯐ ꯈꯪꯅꯅꯦꯕ ꯀꯥꯔꯟ ꯇꯧꯁꯜꯂꯛꯏꯅꯦꯕ ꯄꯨꯡ 1ꯗ ꯇꯨꯝꯃꯦ ꯉꯔꯥꯡ ꯑꯩꯗꯤ ꯅꯣꯡ ꯆꯨꯕ ꯈꯪꯍꯧꯗ꯭ꯔꯦ ꯅꯣꯡꯉꯥꯜꯂꯛꯄ ꯄꯨꯡ 1ꯗ ꯇꯨꯝꯃꯦ ꯉꯔꯥꯡ ꯑꯣ ꯑꯗꯨꯅ ꯌꯥꯝ ꯁꯣꯏ ꯀꯅꯥꯅ ꯀꯣꯜ ꯇꯧꯔꯛꯏꯅꯣ ꯍꯥꯏꯁꯦ ꯏꯃꯥꯟꯅꯕꯅ ꯁꯤ ꯆꯦꯛꯀꯣꯟꯁꯤꯒꯤ ꯃꯄꯨ ꯆꯦꯛꯀꯣꯟꯁꯤꯒꯤ ꯃꯄꯨꯅꯦꯕ ꯑꯩꯗꯤ ꯋꯥꯛꯀꯤꯡ ꯆꯦꯜꯂꯦ ꯑꯗꯨꯝ ꯈꯪꯕꯅꯦꯕ ꯃꯥ ꯑꯗꯨꯒ 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. One, two, three, 4, 5, 6, 7, 8, 9, 10. 1, 2, 3, 4, 5, 6, 7, 8, 9. ꯏꯃꯥꯟꯅꯕꯤ ꯑꯣꯏꯔꯝꯗꯅ ꯃꯥꯅꯦ ꯑꯁꯦꯡꯕꯅꯤ ꯏꯃꯥꯟꯅꯕꯅꯤ ꯉꯁꯤꯗꯤ ꯃꯤ ꯌꯥꯝ ꯂꯥꯛꯇ꯭ꯔꯦ ꯂꯥꯏꯐꯁꯦ
9, 10. 1, 2, 3, 4, 5, 6, 7, 8, 9. 1, 2, 3, 4, 5, 6, 7, 8, 9, 10. 1, 2, 3, 4, 5, 6, 7, 8, 9, 10. Ngakhtang oh my god. Angang hatke. Cheru su lakpire thakchari. Happy ganu cheru hoji. Happy happy he. Nga tat lure ngapi gani. Hat thoibin ai thaba ama tawge hai. Inau thoibi message like thabum khangdre. Ton su lakpiba good morning ton. Ton ngarang nong tabdo theng khangbi hobro. Asidi lamjin chemsu khara nuaite lambi se laikhom thokpagi. Good morning ma'am lakpiba khudima good morning. Asidi lamjin chenba khara nuaiba wale laikhom. Hi guys. I'm so wise sana na isu. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 2, 3, 4, 5, 6, 7, 8, 9, 10, 10, 14. Em cũng nên chung ngạc quả kì. I'm not going to give you a good answer.
ꯏꯆꯦꯒꯤ ꯔꯤꯜꯁ ꯐꯖ ꯐꯖꯕ ꯌꯥꯝ ꯊꯣꯛꯂꯛꯏ ꯉꯔꯥꯡ ꯏꯆꯦ ꯔꯣꯖꯤꯒꯤꯁꯨ ꯆꯦꯅꯦꯜ ꯍꯥꯡꯒꯨꯝ ꯉꯔꯥꯡ ꯊꯦꯡꯅꯔꯦ ꯌꯥꯝꯅ ꯔꯤꯜꯁꯀ ꯌꯥꯝ ꯐꯖ ꯐꯖꯕ ꯌꯥꯝ ꯊꯥꯒꯠꯂꯦ ꯀꯨꯝ ꯇꯧꯖꯥꯅꯤꯗ ꯁꯦꯗꯨꯜꯁꯦ ꯍꯦꯛꯇ ꯁꯪꯉꯣꯏꯗꯧꯖꯥꯠꯅꯤ ꯃꯌꯥꯝꯅ ꯍꯥꯏ ꯂꯥꯛꯄ ꯗꯤꯔꯦꯛꯇꯔ ꯑꯩꯈꯣꯏꯒꯤ ꯄ꯭ꯔꯣꯗ꯭ꯌꯨꯁꯔ ꯂꯩꯔꯤ ꯃꯌꯥꯝꯁꯤꯅ ꯐꯤꯂꯝ ꯑꯝꯇ ꯀꯨꯝꯁꯦ ꯐꯤꯂꯝ ꯑꯝꯇ ꯀꯨꯝꯁꯦꯅ ꯉꯁꯤꯗꯤ ꯋꯥꯟ ꯇꯨ ꯊ꯭ꯔꯤ ꯐꯣꯔ ꯐꯥꯏꯚ ꯁꯤꯛꯁ ꯁꯚꯦꯟ ꯑꯩꯠ ꯅꯥꯏꯟ ꯇꯦꯟ 11 12 13 14 15 16 17 ꯍꯥꯏꯔꯛꯄꯗꯤ ꯗꯣꯁꯔꯗ ꯑꯩꯅ ꯇꯜꯂꯦꯅ ꯍꯥꯏꯗꯣꯛꯈ꯭ꯔꯦ ꯑꯗꯨꯒ ꯂꯦꯟꯗꯤ ꯎꯗꯦꯅꯦ
ꯎꯝ ꯀꯅꯥꯎꯒꯤ ꯍꯤꯌꯥꯡ ꯈꯣꯡꯖꯣꯝꯒꯤ ꯅꯨꯃꯤꯠ ꯂꯩꯗꯣ ꯌꯥꯝ ꯐꯖꯗ꯭ꯔꯥ ꯅꯨꯡꯊꯤꯟꯗꯅ ꯃꯉꯥꯅꯤ ꯆꯥꯛꯀꯧꯕꯒꯤ ꯌꯥꯝ ꯂꯥꯛꯑꯦꯕ ꯕꯣꯔ 9-10 ꯂꯥꯛꯑꯦ ꯃꯉꯥꯅꯤ ꯆꯥꯛꯀꯧꯕꯒꯤ ꯅꯨꯡꯊꯤꯟꯗ ꯑꯩꯈꯣꯏ ꯐꯣꯇꯣꯁꯨꯠ ꯄꯣꯁ ꯋꯦꯗꯤꯡꯒꯤ ꯍꯥꯏꯇꯥꯔꯦꯅꯦ ꯂꯥꯛꯄꯗꯣ ꯑꯁ ꯉꯔꯥꯡ ꯕꯣꯔ 6-7 ꯂꯥꯛꯄ ꯑꯗꯨꯒꯤ ꯃꯤ ꯃꯌꯥꯝꯗꯣ ꯆꯪꯉꯛꯄꯗꯗꯤ ꯀꯩꯅꯣ ꯍꯦꯛꯇ ꯆꯪꯐꯝꯁꯤꯗ ꯑꯦꯟꯇ꯭ꯔꯤ ꯇꯧꯐꯝꯗꯨꯗ ꯃꯤꯁꯦ ꯄꯩꯕꯅꯦ ꯁꯟꯇꯣꯁ ꯇꯧꯁꯤꯟꯅꯕ comments are this is a photo shoot for me. ꯅꯣꯡ ꯆꯨꯏ ꯁꯤꯗꯗꯤ ꯆꯨꯗ꯭ꯔꯦ ꯉꯁꯥꯏ ꯉꯔꯥꯡ ꯌꯥꯝ ꯉꯜꯂꯤꯉꯩ ꯑꯌꯨꯛ ꯃꯝꯃꯤꯉꯩꯗ ꯆꯨꯔꯝꯕꯅꯤ ꯆꯨꯗ꯭ꯔꯦ ꯂꯩꯕꯥꯛꯇꯤ ꯁꯤ ꯀꯩꯁꯨ ꯇꯧꯔꯝꯗꯦ ꯂꯧꯕꯨꯛꯀꯤꯗꯤ ꯅꯪꯒꯤ ꯃꯤꯠꯁꯅ ꯑꯅꯤꯅ ꯑꯩꯕꯨ ꯋꯥꯔꯧꯅ ꯌꯦꯡꯂꯛꯄ Santosh, the cameraman, I'm very happy. ꯃꯨꯠꯁꯦ ꯍꯦꯄꯤ ꯃꯨꯠꯇ ꯂꯩꯒꯗꯕ ꯅꯣꯡꯃꯒꯤ ꯅꯣꯛꯊꯣꯛꯄꯁꯤ ꯐꯩ ꯑꯩꯈꯣꯏ ꯅꯣꯛꯐꯗꯦꯗꯒ ꯍꯥꯏꯅꯕꯗꯣ ꯐꯩꯌꯦꯅ ꯑꯗꯨꯅ ꯈꯔ ꯅꯣꯛꯊꯣꯛꯀꯗꯕꯅꯤ ꯂꯩꯀꯣꯜꯒꯤ ꯒꯨꯂꯥꯞꯅꯤ ꯈꯜꯂꯨꯕ ꯒꯝꯂꯥꯒꯤ ꯂꯩꯇꯦꯡ ꯑꯣꯏꯔꯝꯂꯦ ꯅꯪꯗꯤ ꯑꯩꯒꯤ ꯊꯃꯣꯏ ꯂꯩꯀꯣꯜꯗ ꯑꯩꯒꯤ ꯊꯃꯣꯏ ꯂꯩꯀꯣꯜꯗ ꯐꯨꯒꯥꯏꯅ ꯁꯥꯠꯂꯅꯤ ꯈꯜꯂꯨꯕ ꯇꯥꯏꯌꯣꯟꯅꯔꯦ ꯉꯁꯤꯗꯤ ꯃꯪꯂꯥꯟꯒꯨꯝ ꯇꯥꯏꯌꯣꯟꯅꯔꯦ ꯉꯁꯤꯗꯤ ꯃꯪꯂꯥꯟꯒꯨꯝ ꯅꯪꯒꯤ ꯆꯤꯝꯕꯥꯜꯗꯨꯃꯛꯅ ꯀꯥꯏꯅꯔꯁꯤ ꯍꯥꯏꯔꯛꯄ ꯅꯪꯒꯤ ꯃꯤꯠꯁꯅ ꯑꯅꯤꯅ ꯑꯩꯕꯨ ꯋꯥꯔꯧꯅ ꯌꯦꯡꯂꯛꯄ ꯍꯥꯏꯌꯨ ꯑꯃꯨꯛꯇ ꯍꯥꯏꯌꯨ ꯍꯥꯏꯌꯨ ꯑꯃꯨꯛꯇ ꯍꯥꯏꯌꯨ ꯅꯪꯒꯤ ꯀꯔꯝꯕ ꯄꯦꯟꯗꯕꯅꯣ ꯑꯩꯒꯤ ꯀꯔꯤ ꯏꯔꯥꯜꯅꯣ ꯏꯔꯥꯜꯅꯣ ꯑꯩꯒꯤ ꯀꯔꯤ ꯏꯔꯥꯜꯅꯣ ꯏꯔꯥꯜꯅꯣ ꯊꯥꯒꯠꯆꯔꯤ ꯊꯥꯏꯅ ꯑꯉꯥꯡ ꯑꯣꯏꯔꯤꯉꯩꯗ ꯆꯔꯨ ꯃꯔꯛꯁꯤꯗꯒ ꯑꯣꯟꯗꯅ ꯀꯌꯥꯗꯤ ꯅꯨꯡꯉꯥꯏꯈ꯭ꯔꯦ ꯑꯉꯥꯡ ꯑꯣꯏꯔꯤꯉꯩ ꯄꯨꯟꯁꯤꯗꯣ ꯅꯣꯡ ꯆꯨꯕꯩ ꯎꯐꯨꯜ ꯃꯅꯝꯗꯣ is the best ꯑꯁ ꯀꯔꯤꯅꯣ ꯇꯧꯔꯤꯁꯤꯗꯤ ꯁꯤꯕꯁꯦ ꯑꯩꯁꯨ ꯀꯞꯄ ꯍꯩꯅꯗꯤ ꯋꯥꯔꯁꯨ ꯑꯩꯗꯤ ꯑꯗꯨꯝ ꯅꯣꯛꯅꯤꯡꯉꯤ
ꯂꯩ ꯁꯟꯇꯣꯁ ꯅꯣꯛꯄꯁꯦ ꯌꯥꯝ ꯐꯩ ꯏꯆꯦ ꯍꯥꯏꯗꯤ ꯑꯩꯈꯣꯏꯒꯤ ꯅꯣꯛꯄ ꯍꯥꯏꯅ ꯑꯗꯨꯝ ꯃꯣꯃꯣꯟ ꯇꯧꯕ ꯃꯤꯁꯦ ꯍꯥꯏꯇꯥꯔꯦꯅꯦ ꯌꯥꯝ ꯐꯩ ꯍꯥꯏꯇꯥꯔꯦ ꯁꯥꯎꯒꯟꯕꯁꯦ ꯐꯠꯇꯦ ꯁꯥꯎꯒꯟꯕꯁꯤꯅ ꯃꯥꯡꯖꯕ ꯌꯥꯝ ꯑꯣꯏ ꯀꯞꯀꯟꯕꯁꯨ ꯐꯠꯇꯦ ꯀꯞꯄ ꯍꯩꯇꯕꯁꯤꯁꯨ ꯐꯠꯇꯦ ꯏꯁꯩꯗꯤ ꯍꯣꯏ ꯊꯣꯏꯕꯤ ꯏꯁꯩꯗꯤ ꯑꯣꯏꯍꯜꯂꯁꯤ ꯊꯥꯒꯠꯆꯔꯤ ꯊꯥꯒꯠꯆꯔꯤ ꯇꯥꯏꯄꯤꯡ ꯁꯣꯏꯔꯦ ꯏꯁꯩ ꯁꯛ ꯆꯜꯂꯛꯇꯅ ꯏꯁꯩ ꯈꯔ ꯁꯛꯁꯤ ꯀꯩꯅꯣ ꯅꯨꯡꯉꯥꯏꯇ꯭ꯔꯅꯦ ꯏꯁꯩ ꯁꯛꯄꯁꯦ ꯈꯣꯟꯖꯦꯜꯁꯤꯕꯨꯗꯤ ꯈꯔ ꯊꯤꯔꯁꯨ ꯏꯁꯩꯕꯨꯗꯤ ꯌꯥꯝ ꯄꯥꯝꯖꯕ ꯃꯔꯝ ꯑꯣꯏꯔꯒ ꯈꯒ ꯉꯥꯡꯕꯁꯨ ꯄꯥꯝꯖꯕ ꯍꯥꯏꯇꯥꯔꯦ ꯑꯩꯗꯤ ꯑꯗꯨꯝ ꯑꯌꯥꯝꯕ ꯅꯣꯛꯂꯤ ꯑꯗꯨꯅ ꯁꯥꯎꯈ꯭ꯔꯗꯤ ꯄꯨꯔꯥ ꯐꯥꯏꯅꯦꯜꯅꯤꯀꯣ ꯑꯩꯁ ꯁꯥꯎꯍꯟꯕ ꯌꯥꯗꯦ ꯁꯥꯎꯍꯟꯕ ꯌꯥꯗꯦ ꯁꯥꯎꯍꯟꯕ ꯌꯥꯗꯦꯅ ꯑꯩꯈꯣꯏ ꯁꯥꯎꯍꯜꯂꯔꯣꯏ ꯄ꯭ꯂꯤꯁ ꯆꯦꯠ ꯋꯤꯠ ꯏꯪꯂꯤꯁ ꯏꯟ ꯏꯪꯂꯤꯁ ꯏꯃꯥ ꯂꯣꯟꯗ ꯁꯥꯟꯅꯗꯧꯅꯤ ꯏꯃꯥ ꯂꯣꯟꯗ ꯁꯥꯟꯅꯒꯗꯕꯅꯤ ꯅꯠꯇ꯭ꯔꯣ ꯏꯆꯦ ꯍꯧꯖꯤꯛ ꯏꯃꯥ ꯂꯣꯟ ꯌꯣꯛꯈꯠꯀꯗꯕꯅꯤ ꯏꯃꯥ ꯂꯣꯟꯗ ꯁꯥꯟꯅꯒꯗꯕꯅꯤ ꯀꯔꯤꯒꯤ ꯑꯩꯈꯣꯏ ꯏꯃꯥ ꯂꯣꯟꯁꯦ ꯑꯩꯈꯣꯏꯅ ꯆꯥꯎꯈꯠꯍꯟꯗꯅ ꯀꯅꯥ ꯆꯥꯎꯈꯠꯍꯟꯗꯣꯏꯅꯣ ꯂꯦꯡꯒ꯭ꯋꯦꯖ ꯇꯣꯟ ꯖꯤꯝ ꯆꯠꯄꯤꯕꯗꯣ ꯄꯨꯡ ꯀꯌꯥꯗꯅꯣ ꯄꯨꯡ ꯀꯌꯥꯗ ꯇꯣꯟꯒꯤ ꯄꯨꯡ ꯖꯤꯝ ꯆꯠꯄꯒꯤ ꯇꯥꯏꯃꯤꯡꯗꯣ ꯁꯤꯔꯣꯖꯤ ꯑꯗ ꯍꯧꯖꯤꯛꯀꯥꯟ ꯏꯪꯂꯤꯁ ꯑꯗꯨꯝ ꯊꯣꯛꯄꯅꯤ ꯑꯗꯨ ꯃꯅꯤꯄꯨꯔꯗ ꯑꯣꯟꯊꯣꯛꯄ ꯌꯥꯕꯅꯤ ꯌꯥꯝ ꯁꯟꯇꯣꯁ ꯑꯣ ꯁꯤ ꯀꯣꯃꯦꯟꯁꯤꯔꯣ ꯏꯪꯂꯤꯁꯇ ꯊꯣꯛꯄꯁꯦ ꯃꯅꯤꯄꯨꯔ ꯑꯣꯟꯊꯣꯛꯄ ꯌꯥꯏ ꯍꯥꯏꯁꯦ ꯍꯥꯏꯗꯤ ꯌꯨꯇ꯭ꯌꯨꯕꯀꯤ ꯃꯔꯝꯁꯦ ꯌꯥꯝ ꯀꯟꯅ ꯈꯪꯗꯦ ꯑꯗꯨꯅꯅꯦ ꯋꯥꯔꯧꯕꯤꯔꯣꯏ ꯃꯥꯅꯤ ꯆꯨꯝꯃꯤ ꯑꯦ ꯑꯣꯜꯂꯤꯅꯦ ꯇꯛꯅ ꯅꯝꯃꯨꯔꯀꯥꯟꯗ ꯑꯣ ꯁꯨꯝ ꯁꯤꯖꯤꯟꯅꯔꯗꯤ ꯍꯩꯔꯛꯄꯖꯥꯠꯅꯤ ꯇꯣꯟ ꯂꯧꯕꯨꯛꯀꯤ ꯐꯖꯕꯁꯤ ꯉꯝꯕꯅꯤ ꯍꯥꯏ ꯑꯩꯈꯣꯏꯅꯗꯤ ꯑꯗꯨꯝ ꯃꯅꯤꯄꯨꯔꯗ ꯑꯣ ꯑꯩꯌꯦ ꯑꯣ ꯑꯣ ꯑꯗꯨꯒꯤ ꯑꯣꯏꯇꯥꯔ ꯏꯆꯦ ꯑꯩꯉꯣꯟꯗꯗꯤꯀꯣ ꯊꯣꯏꯕꯤꯅꯒ ꯏꯔꯛꯏꯁꯦ ꯂꯣꯏꯅ ꯈꯨꯃꯟ ꯀꯅꯥ ꯂꯨꯃꯤꯅꯣ ꯅꯪ ꯀ ꯍꯥꯏꯁꯦ ꯁꯤꯗꯗꯤ ꯄꯨꯔꯥ ꯀꯩꯅꯣꯝꯅꯤ ꯊꯣꯛꯏꯁꯦ ꯑꯗꯨꯅꯅꯦꯕ ꯑꯩꯅ ꯀꯔꯤꯅꯣ ꯃꯣꯏꯅ ꯏꯔꯛꯄꯁꯤꯗ ꯃꯩꯇꯩꯂꯣꯟꯁꯨ ꯍꯥꯏꯐꯦꯠꯁꯨ ꯃꯅꯤꯄꯨꯔꯤꯁꯨ ꯍꯥꯏꯐꯦꯠꯁꯨ ꯌꯥꯎꯕ ꯑꯗꯒꯤ ꯀꯩꯅꯣ ꯂꯣꯟ ꯑꯃꯁꯨ ꯍꯥꯏꯐꯦꯠ ꯌꯥꯎꯕ ꯑꯗꯨꯅ ꯑꯩꯉꯣꯟꯗ ꯍꯦꯛ ꯍꯦꯛ ꯒ꯭ꯌꯥꯟ ꯇꯥꯗꯕ ꯑꯃ ꯑꯩꯉꯣꯟꯗ ꯍꯦꯛ ꯌꯥꯎꯔꯛꯄ ꯍꯥꯏꯇꯥꯔꯦ ꯀꯔꯤꯅꯣꯅ ꯁꯨꯝ ꯈꯟꯕ ꯑꯗꯨꯒꯗꯤ ꯍꯩꯔꯦ ꯍꯩꯔꯦ ꯁꯤꯅꯤ ꯃꯌꯥꯝꯗꯒꯤ ꯃꯌꯥꯝꯅ ꯁꯤꯅꯦ ꯃꯌꯥꯝ ꯂꯣꯏꯅꯕꯗꯒꯤ ꯍꯥꯏꯇꯥꯔꯦ ꯅꯣꯂꯦꯖꯁꯦ ꯐꯖꯕ ꯌꯥꯝ ꯈꯪꯕꯩ ꯋꯥꯅꯤꯅꯦ ꯈꯨꯃꯟ ꯑꯗꯨꯝ ꯎꯃꯟꯗꯅ ꯃꯌꯥꯝꯁꯦ ꯇꯟꯕ ꯑꯃꯁꯨ ꯌꯥꯎꯔꯝꯕꯅꯤ ꯑꯗꯨ ꯃꯌꯥꯝ ꯁꯤꯁꯦ ꯌꯥꯝ ꯂꯥꯞꯄꯤꯀꯣ ꯁꯤꯁꯦ ꯂꯝꯕꯤꯁꯨ ꯍꯥꯏꯐꯦꯠ ꯇꯥꯛꯆꯒꯦ ꯑꯩꯅ ꯑꯩꯅ ꯍꯧꯖꯤꯛ ꯁꯥꯖꯦꯠ ꯇꯧꯔꯤꯕ ꯃꯐꯝꯗꯣ ꯁꯤ ꯂꯩꯔꯦꯀꯣ ꯑꯁꯤꯗ ꯆꯦꯛꯀꯣꯜ ꯂꯩꯁꯦ ꯑꯁꯤ ꯃꯅꯥꯛꯇꯅꯤ ꯑꯁꯤꯗꯩ ꯁꯨꯝ ꯂꯥꯛꯑꯅꯤ ꯐꯨꯟꯗ꯭ꯔꯩ ꯀꯥꯏꯅ ꯑꯩꯈꯣꯏꯒꯤ ꯃꯨꯁꯂꯤꯝ ꯏꯆꯤꯜ ꯏꯅꯥꯎꯁꯤꯡ ꯇꯥꯕ ꯃꯐꯝꯅꯦꯕꯁꯦ ꯑꯗꯩ ꯁꯨꯝ ꯂꯥꯛꯑꯅꯤ ꯁꯨꯝ ꯂꯥꯛꯑꯅꯤ ꯁꯨꯝ ꯂꯥꯛꯑꯅꯤ ꯏꯟꯖꯤꯅꯤꯌꯥꯔꯤꯡ ꯀꯣꯂꯦꯖ ꯑꯃ ꯍꯩꯔꯣꯛꯇ ꯁꯥꯏ ꯑꯗꯣ ꯃꯌꯥꯝ ꯇꯥꯕꯤꯔꯝꯒꯅꯦꯅꯁꯨ ꯈꯟꯖꯩ ꯑꯗꯨ ꯁꯥꯏꯌꯦꯕ ꯁꯤ ꯂꯝꯕꯤꯁꯦ ꯑꯗꯨꯝ ꯆꯠꯂꯁꯨ ꯌꯥꯏꯑꯕꯀꯣ ꯑꯁꯤꯗ ꯁꯥꯏ ꯑꯗꯨꯒ ꯁꯤꯗ ꯐꯥꯎꯗꯣꯔꯛꯑꯅꯤ ꯍꯩꯔꯣꯛ ꯕꯖꯥꯔ ꯍꯥꯏꯔꯤꯕ ꯃꯐꯝ ꯑꯗꯨ ꯐꯥꯎꯗꯣꯔꯛꯀꯅꯤ ꯁꯨꯝ ꯂꯥꯛꯑꯅꯤ ꯁꯨꯝ ꯂꯥꯛꯑꯅꯤ ꯁꯨꯝ ꯂꯥꯛꯑꯅꯤ ꯁꯨꯝ ꯂꯥꯛꯑꯅꯤ ꯁꯨꯝ ꯂꯥꯛꯑꯅꯤ ꯑꯗꯨꯒ ꯁꯟꯇꯣꯁ ꯍꯣꯏꯒꯤ ꯌꯨꯝ ꯌꯧꯔꯅꯤ ꯑꯩꯅ ꯉꯍꯥꯟ ꯍꯥꯏꯖꯕ ꯉꯔꯥꯡ ꯋꯦꯜꯀꯝ ꯇꯨ ꯍꯩꯔꯣꯛ ꯂꯩꯕꯗꯣ ꯑꯗꯨ ꯇꯥꯗꯣꯏꯅꯤ ꯑꯅꯤꯒꯤ ꯋꯥꯔꯤꯁꯦ ꯅꯨꯡꯉꯥꯏꯔꯤ ꯇꯧꯕꯅꯤ ꯑꯩ ꯆꯠꯂꯦ ꯀꯗꯥꯏꯗꯅꯣ ꯊꯣꯏꯕꯤꯁꯦ ꯀꯨꯏꯅ ꯍꯦꯛꯇ ꯂꯩꯇꯦ
ꯍꯣꯏ ꯐꯥꯖꯟꯖꯕꯩ ꯋꯥꯗꯤ ꯅꯠꯇꯦꯀꯣ ꯁꯨꯝ ꯆꯤꯟꯕ ꯂꯩꯕ꯭ꯔꯥꯅ ꯑꯗꯨꯒꯤ ꯁꯨꯝ ꯍꯪꯖꯕꯅꯤ ꯍꯔꯥꯎꯕꯤꯔꯣ ꯁꯣꯏꯈꯤ ꯂꯥꯟꯈꯤ ꯌꯥꯎꯔꯒꯁꯨ ꯏꯁꯩ ꯁꯛꯀꯦ ꯏꯁꯩ ꯃꯇꯦꯛ ꯑꯃ ꯁꯛꯀꯦ ꯉꯁꯤꯗꯤ ꯌꯥꯝ ꯀꯨꯏꯅ ꯂꯩꯔꯒꯨꯝꯁꯤ ꯃꯌꯥꯝ ꯂꯣꯏꯅ ꯊꯕꯛ ꯃꯌꯥꯝꯁꯤ ꯆꯤꯟꯅꯕꯅꯤꯅ ꯁꯨꯝ ꯂꯥꯏꯞ ꯃꯤ ꯑꯃꯅꯤ ꯈꯛꯇꯪ ꯂꯩꯍꯧꯕꯗ ꯅꯨꯡꯉꯥꯏꯇꯦꯕꯀꯣ ꯋꯥꯔꯤ ꯁꯥꯕ ꯀꯥꯟꯗ ꯏꯁꯩ ꯁꯛꯂꯛꯀꯦ ꯃꯦꯝ ꯑꯩ ꯁꯨꯝ ꯈꯅꯥꯎꯁꯦ ꯁꯥꯔꯦꯒꯃ ꯈꯇꯪ ꯇꯧꯕ ꯅꯠꯇꯕꯗꯁꯨ ꯑꯗꯨꯝ ꯏꯁꯩꯁꯨ ꯌꯥꯏ ꯑꯩ ꯍꯧꯖꯤꯛꯀꯥꯟ ꯁꯨꯅꯨ ꯆꯨꯏ ꯑꯗꯨꯅꯅꯦ ꯑꯁ ꯃꯥꯏ ꯄꯦꯝ ꯀꯩꯅꯣ ꯊꯣꯏꯕꯤꯁꯤꯅ ꯑꯩ ꯍꯧꯖꯤꯛꯀꯥꯟ ꯁꯣꯅꯣ ꯆꯨꯔꯤ ꯍꯥꯏꯁꯨ ꯀꯩꯅꯣ ꯁꯣꯅꯣ ꯆꯨꯒꯤꯅꯣ ꯍꯩ ꯇꯍꯜꯂꯛꯇ꯭ꯔꯤꯕ ꯀꯔꯤꯒꯤꯅꯣ ꯑꯩꯅ ꯅꯪꯉꯣꯟꯗ ꯀꯔꯤ ꯂꯥꯟꯈꯤꯗꯨꯅ ꯃꯩꯁꯥ ꯐꯪꯂꯤꯕ ꯑꯩꯒꯤ ꯊꯃꯣꯏꯗ ꯃꯩꯁꯥ ꯐꯪꯂꯤꯕ ꯑꯩꯒꯤ ꯊꯃꯣꯏꯗ ꯀꯌꯥꯝ ꯀꯨꯏꯅ ꯑꯉꯥꯎꯕ ꯑꯄꯥꯡꯀꯛ ꯑꯣꯏꯔꯦ ꯑꯩꯗꯤ ꯅꯪꯒꯤ ꯅꯨꯡꯁꯤꯒꯤ ꯋꯥꯈꯜ ꯇꯨꯡꯗꯁꯕ ꯈꯪꯗ꯭ꯔꯦ ꯅꯪꯒꯤ ꯀꯂꯝ ꯉꯥꯛꯇꯪ ꯁꯥꯒꯠꯍꯟꯒꯦ ꯁꯥ ꯅꯤ ꯗ ꯄ ꯃ ꯒ ꯔꯦ ꯁꯥ ꯔꯦ ꯒ ꯃ ꯄ ꯗ ꯅꯤ ꯁꯥ ꯁꯥ ꯒ ꯔꯦ ꯃ ꯒ ꯄ ꯃ ꯙ ꯄ ꯅꯤ ꯗ ꯁꯥ ꯁꯥ ꯙ ꯅꯤ ꯄꯥ ꯗ ꯃ ꯄ ꯒ ꯃ ꯔꯦ ꯒ ꯁꯥ ꯅꯤ ꯗ ꯄ ꯃ ꯒ ꯔꯦ ꯁꯥ ꯔꯦ ꯒ ꯃ ꯄ ꯙ ꯅꯤ ꯁꯥ ꯔꯦ ꯒ ꯃ ꯄ ꯙ ꯅꯤ ꯁꯥ ꯁꯥ ꯅꯤ ꯙ ꯄ ꯃ ꯒ ꯔꯦ ꯁꯥ ꯔꯦ ꯒ ꯔꯦ ꯒ ꯃ
Pada Padani Dani Sa Sani Da Ni Da Pa Da Pa Ma Pa Ma Ga Ma Ga Re Ga Re Sa Sa Re Ga Re Ga Ma Pa Ma Pa Da Ni Da Ni Sa Sa ni da pa da pa ma ga re sa sa re ga re ga ma pa ma pa da ni da ni sa ni da pa da pa ma ga re sa sa re ga ma pa da ni pa da ni sa ni da pa ma ma ga re sa re ga ma pa da ni sa Sani da ni da pa ma ga re sa. Khá lâu thua đến ngoài. BD Kuman, I love you so much. Mithai Chausi Kuman. Mithai Chausi. I love you, Hairoing on us. I love you, I. Saranu yare haijini. Thobigisu channel handi thobi hairo adum ai subscribe to salake aisu. Aigisu mithai love you, ai subscribe to okay. Nuksi jawu sile. Yumne. Sitra. Nice. Numa kubure. Thobi subscribe to okay, aigisu mithai love you ko. So, and the channel number lay I guess so like pose. Wait, that's lucky. I'll show. I was lucky. Come on, copy, you know. I love you. Oh, kayno haiba. Kumanna nana I love you hairo hare. Kumanna haire. Nang thamo yaude. Nana haire aduna ni kapok taba.
ꯅꯪꯁꯦ ꯅꯨꯡꯁꯤ ꯐꯣꯡꯖꯕꯗꯤ ꯉꯝꯗꯦ 이칠시나 뭉시 하이와 와헤이세 뭉시 능세 뭉시 음. ꯁꯤꯁꯤꯕꯨ ꯀꯧꯈꯥ ꯂꯩꯔꯝꯒꯗ꯭ꯔꯥ ꯀꯧꯈꯥꯒ ꯂꯩꯔꯝꯗꯧ ꯃꯥꯟꯗꯦ ꯅꯨꯡꯁꯤꯠꯁꯦ ꯈꯔ ꯁꯤꯠꯂꯦ ꯅꯣꯡꯁꯦ ꯈꯒ ꯃꯪꯂꯤ ꯃꯪꯂꯤ ꯇꯧꯔꯦ ꯀꯩꯒꯨꯝꯕ ꯏꯐ ꯅꯣꯡꯁꯤ ꯆꯨꯔꯛꯑꯕ ꯆꯣꯠꯆꯈ꯭ꯔꯁꯅꯨ ꯑꯩ ꯑꯗꯨꯃꯛ ꯆꯦꯟꯒꯅꯤ ꯑꯗꯨꯒꯤ ꯑꯣꯏꯔꯦ ꯈꯨꯃꯟ ꯀꯩꯅꯣ ꯅꯨꯡꯁꯤꯔꯛꯀꯦ ꯇꯧꯕ ꯑꯁ ꯔꯣꯃꯥꯟꯁꯁꯦ ꯑꯥ ꯌꯧꯈꯤꯗꯣꯔꯤꯗ ꯇꯧꯔꯤꯁꯦ ꯏꯅꯥꯛꯇ ꯅꯛꯅ ꯂꯩꯔꯕꯁꯨ ꯎꯅ ꯎꯅ ꯇꯝꯅꯔꯦ ꯍꯩꯁ ꯅꯣꯡ ꯆꯨꯔꯕ ꯑꯗꯨꯝ ꯆꯣꯠꯇꯣꯏꯅꯤ ꯌꯥꯝ ꯁꯟꯇꯣꯁ ꯃꯥꯜꯂꯤ ꯅꯣꯡ ꯆꯨꯕ ꯑꯗꯨꯝ ꯆꯣꯠꯇꯣꯏꯅꯤ ꯏꯅꯥꯛꯇ ꯅꯛꯅ ꯂꯩꯔꯕꯁꯨ ꯎꯅ ꯎꯅ ꯇꯝꯅꯔꯦ ꯄꯥꯎꯈꯨꯝ ꯐꯪꯗ꯭ꯔꯤ ꯋꯥꯍꯪꯅ ꯄꯥꯎꯈꯨꯝ ꯑꯣꯏꯅ ꯆꯜꯂꯔꯦ ꯄꯥꯎꯈꯨꯝ ꯐꯪꯗ꯭ꯔꯤꯕ ꯋꯥꯍꯪꯅ ꯄꯥꯎꯈꯨꯝ ꯑꯣꯏꯅ ꯆꯜꯂꯔꯦ ꯅꯨꯡꯁꯤ ꯅꯪꯁꯦ ꯅꯨꯡꯁꯤ ꯊꯣꯏꯕꯤꯗꯒ ꯁꯩꯊꯥ ꯁꯛꯀꯗꯧꯅꯤ ꯍꯣꯏꯅꯦ ꯋꯥꯈꯜ ꯈꯪꯗꯕ ꯐꯩꯗꯅ ꯆꯣꯠꯂꯁꯨ ꯑꯗꯨꯝ ꯆꯦꯜꯂꯨꯀꯣ ꯍꯣꯏ ꯏꯆꯦ ꯆꯣꯠꯂꯁꯨ ꯅꯤꯡꯍꯟꯅꯕ ꯌꯥꯗꯦ ꯍꯧꯗ ꯍꯧꯖꯤꯜꯂꯨ ꯂꯥꯏꯅ ꯇꯝꯕ ꯑꯃ ꯂꯥꯛꯆꯅꯤ ꯄꯨꯟꯁꯤꯁꯦ ꯃꯪꯕꯅꯤ ꯃꯪꯗꯕ ꯌꯥꯗꯕ ꯄꯨꯟꯁꯤꯅꯤ ꯄꯨꯟꯁꯤꯁꯦ ꯃꯪꯂꯥꯅꯤ ꯃꯪꯗꯕ ꯌꯥꯗꯕ ꯄꯨꯟꯁꯤꯅꯤ ꯍꯣ ꯏꯁꯣꯔ ꯃꯥꯅ ꯁꯤꯟꯕꯒ ꯃꯤ ꯑꯩꯈꯣꯏꯅ ꯍꯣꯠꯅꯕꯒ ꯀꯔꯤꯒꯤ ꯃꯥꯟꯅꯔꯣꯏ ꯀꯔꯤꯒꯤꯗꯤ ꯆꯥꯟꯅꯔꯣꯏ ꯏꯁꯣꯔ ꯃꯥꯒꯤꯁꯨ ꯊꯃꯣꯏ ꯑꯃ ꯄꯥꯟꯕꯅꯤ ꯃꯤꯒꯨꯝꯕ ꯃꯤꯑꯣꯏꯕ ꯑꯩꯈꯣꯏꯒꯤꯁꯨ ꯊꯃꯣꯏ ꯑꯃ ꯄꯥꯟꯕꯅꯤ ꯍꯥꯏꯒꯨꯝꯕ ꯋꯥꯈꯜꯕꯨꯗꯤ ꯌꯥꯝ ꯇꯥꯔꯤ ꯑꯩ ꯀꯣꯛꯁꯤ ꯆꯠꯂꯒꯦꯀꯣ ꯀꯣꯛꯁꯤ ꯆꯠꯂꯒꯦꯀꯣ ꯈꯨꯃꯟ ꯅꯥꯕ ꯌꯥꯗꯦꯀꯣ ꯅꯥꯕꯤꯒꯅꯨ ꯅꯥꯕ ꯌꯥꯗꯦ ꯂꯣꯏꯅ ꯍꯛꯆꯥꯡ ꯐꯅ ꯂꯩꯕꯤꯌꯨ ꯅꯥꯕꯤꯒꯅꯨ ꯍꯣꯏ ꯏꯆꯦ ꯑꯃꯨꯛ ꯂꯥꯛꯑꯅꯨ ꯑꯃꯨꯛ ꯂꯥꯛꯑꯅꯨ ꯍꯥꯏ ꯇꯣꯟꯁꯦ ꯆꯠꯈꯤꯗ꯭ꯔꯦꯕ ꯃꯤ ꯃꯁꯥ ꯅꯨꯡꯉꯥꯏꯇꯦ ꯀꯣꯛ ꯆꯤꯛꯑꯦꯅ ꯍꯥꯏꯖꯕꯁꯦ ꯆꯠꯅꯤ ꯇꯥꯏ ꯆꯠꯂꯨ ꯀꯥꯏ
Karigino aina nangbu nungsiriba karigino aina nangbu nungsiriba nungsiba haitraba thamoisina karamna fauraklibano nangi wakhal khamba yadana fathaba ngamdana khamba yadana fathaba ngamdana karigino aina nangbu nungsiriba karigino aina nangbu nungsiriba. nungsiꯕ ꯏꯁꯩ ꯉꯥꯛꯇ ꯁꯛꯆꯤꯜꯂꯛꯑꯅꯤ ꯁꯥꯎꯔꯦꯕ ꯂꯩꯅꯤꯡꯈꯤ ꯍꯤꯡꯅꯤꯡꯈꯤ ꯏꯊꯟꯅꯇ ꯅꯪꯕꯨ ꯎꯔꯨꯕ ꯃꯤꯀꯨꯞꯇꯒꯤ ꯂꯩꯅꯤꯡꯈꯤ ꯍꯤꯡꯅꯤꯡꯈꯤ 이탄나다 낭부 우루와 미국다기 호 파우라키네 타모이시다 나학도 부생나 뭉시바 그리기 너 아이나 낭부 뭉시리바 그리기 너 아이나 낭부 뭉시리바 Tamo P3P thank you ꯑꯩꯈꯣꯏꯒꯤ ꯂꯥꯏꯞꯇ ꯂꯥꯛꯄꯤꯕ ꯁꯨꯝ ꯑꯩꯈꯣꯏ ꯃꯌꯥꯝ ꯍꯛꯆꯥꯡ ꯐꯁꯤ ꯍꯥꯏꯕꯒꯤ ꯁꯥꯖꯦꯜ ꯇꯧꯕꯒꯤ ꯑꯩ ꯑꯗꯨꯝ ꯂꯥꯏꯞ ꯑꯌꯨꯛꯇ ꯊꯥꯖꯕꯅꯤ ꯑꯗꯨꯒ ꯁꯨꯝ ꯉꯥꯏꯍꯥꯛ ꯉꯥꯏꯍꯥꯛꯁꯨ ꯏꯁꯩ ꯃꯌꯥꯝ ꯊꯣꯛꯂꯛꯄꯅꯤꯅ ꯍꯥꯏꯇꯥꯔꯦ ꯏꯁꯩ ꯁꯨꯝ ꯉꯥꯏꯍꯥꯛ ꯁꯛꯆꯕꯅꯤ ꯂꯥꯛꯄꯤꯕ ꯊꯦꯡꯛ ꯌꯨ ꯊꯥꯒꯠꯆꯔꯤ ꯋꯦꯜꯀꯝ ꯇꯧꯖꯔꯤ ꯅꯨꯡꯁꯤ ꯅꯪꯕꯨ ꯅꯨꯡꯁꯤ ꯊꯃꯣꯏꯅ ꯊꯤꯡꯂꯁꯨ ꯆꯤꯟꯕꯥꯅ ꯍꯥꯏꯅꯤꯡꯉꯤ ꯁꯤꯃ ꯇꯥꯔꯛꯀꯦ ꯑꯩꯈꯣꯏ ꯊꯣꯏꯕꯤ ꯌꯥꯏ ꯏꯁꯩ ꯇꯥꯔꯛꯄ ꯀꯩꯅꯣ ꯌꯥꯝ ꯀꯞꯄꯤꯗꯣ ꯈꯨꯃꯟ ꯇꯥ ꯂꯩꯆꯤꯜ ꯋꯦꯜꯀꯝ ꯆꯤꯡꯒꯥꯁꯦ ꯐꯖ ꯐꯖꯅ ꯎꯕꯅꯤ ꯂꯣꯏ ꯉꯧꯔꯣꯛ ꯉꯧꯁꯟꯈ꯭ꯔꯦ ꯑꯁꯦꯡꯕ ꯏꯪꯉꯤꯀꯣ ꯑꯣꯏꯗ ꯅꯨꯡꯁꯤꯠꯁꯦ ꯍꯛꯆꯥꯡꯕꯨꯗꯤ ꯈꯔ ꯐꯤꯁꯤꯅ ꯈꯜꯂꯕꯅꯤ ꯈꯔ ꯐꯩ ꯅꯥꯀꯣꯡ ꯀꯥꯏꯁꯤꯗꯤ ꯑꯁ ꯋꯤ ꯋꯤ ꯅꯨꯡꯁꯤꯠꯁꯦ ꯇꯦꯟꯅ ꯀꯛꯄ ꯑꯗꯨꯗꯤ ꯑꯩ ꯇꯨꯝꯈꯤꯒꯦ ꯑꯃꯨꯛꯀ ꯄꯥꯏ ꯇꯨꯝꯕ ꯌꯥꯔꯣꯏ ꯊꯣꯏꯕꯤ ꯍꯌꯦꯡ ꯌꯥꯎꯁꯪ ꯃꯩ ꯊꯥꯕ ꯅꯠꯇ꯭ꯔꯣ ꯌꯥꯎꯁꯪ ꯃꯩ ꯊꯥꯕ ꯅꯠꯇ꯭ꯔꯣ ꯅꯥꯀꯊꯦꯡ ꯆꯠꯄꯁꯤꯕꯨ ꯊꯣꯏꯕꯤ ꯍꯣꯏꯗ ꯅꯥꯀꯊꯦꯡ ꯆꯠꯂꯨꯔꯁꯤ ꯃꯌꯥꯝ ꯌꯥꯔꯣꯏ ꯌꯥꯔꯣꯏ ꯊꯣꯏꯕꯤ ꯊꯣꯛꯈꯤꯕ ꯌꯥꯔꯣꯏ ꯅꯥꯀꯊꯦꯡ ꯂꯥꯛꯇꯣꯏꯅꯤ ꯅꯥꯀꯊꯦꯡ ꯂꯥꯛꯀꯗꯣꯏꯅꯤ ꯑꯩꯈꯣꯏ ꯕ꯭ꯔꯣ ꯈꯨꯃꯟꯒ ꯀꯅꯥ ꯀꯅꯥꯅꯣ ꯈꯔ ꯍꯧꯔꯛꯑꯗꯝ ꯍꯧꯔ ꯂꯥꯛꯑꯗꯝ ꯅꯥꯀꯊꯦꯡ ꯆꯠꯀꯦ ꯗꯥꯏꯔꯦꯛ ꯊꯣꯏꯕꯤ ꯍꯣꯏꯗ ꯊꯣꯏꯕꯤ ꯊꯣꯛꯈ꯭ꯔꯕ꯭ꯔꯥ ꯅꯪꯒꯤ ꯊꯃꯣꯏ ꯀꯟꯃꯜꯂꯤ ꯅꯨꯡꯁꯤ ꯃꯁꯛ ꯈꯪꯃꯟꯗꯦ ꯅꯨꯡꯁꯤꯕꯕꯨ ꯑꯗꯨꯛ ꯏꯔꯥꯏꯕ
ꯅꯪꯒꯤ ꯀꯔꯝꯕ ꯊꯃꯣꯏꯅꯣ ꯅꯪꯒꯤ ꯊꯃꯣꯏ ꯀꯟꯃꯜꯂꯤ ꯅꯨꯡꯁꯤ ꯃꯁꯛ ꯈꯪꯃꯟꯗꯦ ꯅꯨꯡꯁꯤꯕꯕꯨ ꯑꯗꯨꯛ ꯃꯤꯔꯥꯏꯕ ꯅꯪꯒꯤ ꯀꯔꯝꯕ ꯊꯃꯣꯏꯅꯣ ꯅꯪꯒꯤ ꯊꯃꯣꯏ ꯍꯦꯛꯇ ꯁꯛꯆꯜꯂꯛꯀꯗꯣꯏꯅꯤ. ꯊꯥꯒꯠꯆꯔꯤ ꯃꯌꯥꯝ ꯌꯥꯝꯅ ꯅꯨꯡꯁꯤꯗꯅ ꯊꯧꯅꯥ ꯍꯥꯞꯄꯤꯕ ꯂꯥꯏꯞꯁꯤꯗ ꯂꯥꯛꯄꯤꯕ ꯉꯥꯏꯍꯥꯛꯇꯪ ꯑꯣꯏꯁꯨ ꯃꯌꯥꯝ ꯄꯨꯟꯅ ꯍꯔꯥꯎꯅ ꯋꯥꯔꯤ ꯁꯥꯟꯅꯕꯒꯤ ꯇꯥꯟꯖꯥ ꯄꯤꯕꯤꯕ ꯄꯨꯝꯅꯃꯛꯄꯨ ꯊꯥꯒꯠꯆꯔꯤ. ꯉꯁꯤꯒꯤ ꯑꯣꯏꯅꯗꯤ ꯃꯌꯥꯝ ꯁ꯭ꯋꯥꯏꯗ ꯂꯣꯏꯁꯤꯟꯖꯔꯒꯦ. See you tomorrow morning. Love you to all my family. ꯑꯩꯒꯤ ꯂꯩꯃꯤꯟꯅꯔꯤꯕ ꯐꯦꯃꯤꯂꯤꯗ ꯂꯩꯃꯤꯟꯅꯔꯤꯕ ꯃꯌꯥꯝ ꯄꯨꯝꯅꯃꯛ ꯊꯥꯒꯠꯆꯕ ꯐꯣꯡꯗꯣꯛꯆꯔꯤ. ꯑꯗꯣꯝꯕꯨ ꯇꯔꯥꯝꯅ ꯑꯣꯛꯆꯔꯤ. ꯅꯥꯗ ꯌꯦꯛꯇꯅ ꯍꯛꯆꯥꯡ ꯐꯅ ꯑꯗꯣꯝꯒꯤ ꯑꯁꯪꯕ ꯃꯇꯝꯗ ꯁꯥꯖꯦꯜ ꯉꯥꯏꯍꯥꯛꯇ ꯑꯣꯏꯔꯁꯨ ꯇꯧꯕꯤꯔꯒ ꯅꯥꯗ ꯌꯦꯛꯇꯅ ꯄꯨꯟꯅ ꯑꯩꯈꯣꯏ ꯄꯨꯟꯅ ꯂꯩꯃꯤꯟꯅꯁꯤ ꯍꯥꯏꯕ ꯄꯥꯎꯖꯦꯜꯁꯤ ꯄꯤꯖꯕꯒ ꯂꯣꯏꯅꯅ ꯉꯁꯤꯒꯤꯗꯤ ꯁ꯭ꯋꯥꯏꯗ ꯂꯥꯏꯐꯁꯦ ꯂꯣꯏꯁꯤꯟꯖꯅꯕ ꯇꯧꯖꯒꯦ. ꯃꯌꯥꯝꯒꯤ ꯋꯥꯍꯩ ꯋꯥꯇꯥꯅ ꯁꯣꯏꯈꯤꯕ ꯌꯥꯎꯔꯒꯁꯨ ꯑꯇꯣꯞꯄ ꯅꯠꯇꯦ. ꯑꯩꯈꯣꯏ ꯃꯔꯨꯞ ꯃꯄꯥꯡ ꯏꯆꯤꯟ ꯏꯅꯥꯎꯅꯤ ꯈꯟꯕꯤꯔꯒ ꯋꯥꯍꯩ ꯋꯥꯇꯥ ꯁꯣꯏꯈꯤꯕ ꯂꯥꯟꯈꯤꯕ ꯌꯥꯎꯔꯒꯁꯨ ꯄꯨꯛꯆꯦꯜ ꯆꯥꯎꯅ ꯉꯥꯛꯄꯤꯌꯨ ꯍꯥꯏꯕ ꯋꯥꯍꯩꯁꯤꯁꯨ ꯊꯝꯖꯕꯒ ꯂꯣꯏꯅꯅ ꯈꯨꯔꯨꯝꯖꯔꯤ.